ꯑꯗꯣꯝꯅ ꯂꯤꯑꯣꯅꯥꯔꯗꯣ ꯗ ꯚꯤꯟꯁꯤ ꯀꯅꯥꯅꯣ ꯈꯪꯕ ꯇꯥꯔꯒꯗꯤ ꯃꯤꯡꯁꯦꯛ ꯇꯥꯕꯒ ꯃꯣꯅꯥ ꯂꯤꯁꯥ ꯅꯤꯡꯁꯤꯡꯕꯤꯔꯝꯕ ꯌꯥꯏ꯫ ꯗꯥ ꯚꯤꯟꯁꯤꯁꯤ ꯃꯥꯂꯦꯝꯒꯤ ꯍꯦꯟꯗꯣꯛꯅ ꯐꯥꯎꯔꯕ ꯑꯥꯔꯇꯤꯁꯁꯤꯡꯒꯤ ꯃꯅꯨꯡꯗ ꯑꯃꯅꯤ ꯍꯥꯏꯕꯁꯤꯗꯃꯛ ꯑꯩꯈꯣꯏ ꯑꯌꯥꯝꯕꯅ ꯈꯪꯉꯤ꯫ ꯑꯗꯨꯕꯨ ꯇꯁꯦꯡꯕꯗꯤ ꯃꯥꯒꯤ ꯃꯇꯤꯛ ꯃꯒꯨꯟꯁꯤꯗꯤ ꯑꯩꯈꯣꯏꯅ ꯁꯤꯡꯊꯥꯕꯒꯤ ꯂꯣꯏꯕ ꯅꯥꯏꯔꯣꯏꯗꯧꯔꯤ꯫ ꯗꯥ ꯚꯤꯟꯁꯤ ꯑꯥꯔꯇꯤꯁ ꯑꯃꯈꯛꯅꯤ ꯍꯥꯏꯕꯁꯤꯅꯗꯤ ꯃꯥ ꯀꯅꯥꯅꯣ ꯁꯛꯇꯥꯛꯄꯗ ꯃꯄꯨꯡ ꯐꯥꯔꯣꯏ, ꯃꯥꯒꯤ ꯃꯒꯨꯟꯅ ꯌꯥꯝ ꯁꯥꯊꯤꯅ ꯋꯥꯡꯈꯤꯅꯤ ꯍꯥꯏꯕꯅꯤ꯫ ꯗꯥ ꯚꯤꯟꯁꯤ ꯃꯁꯥꯅ ꯃꯁꯥꯕꯨ ꯑꯥꯔꯇꯤꯁ ꯑꯃꯅꯤ ꯍꯥꯏꯅ ꯐꯥꯎ ꯁꯨꯡꯀꯟ ꯈꯟꯖꯈꯤꯗꯕ ꯃꯤꯁꯛꯅꯤ꯫ ꯃꯇꯝ ꯑꯃꯗ ꯃꯥꯅ ꯊꯕꯛ ꯀꯟꯅ ꯊꯤꯔꯤꯉꯩ ꯃꯤꯂꯥꯟ ꯂꯩꯉꯥꯛꯀꯤ ꯂꯨꯆꯤꯡꯕꯗ ꯃꯥꯕꯨ ꯊꯕꯛ ꯈꯟꯕꯤꯅꯕ ꯃꯥꯅ ꯇꯧꯕ ꯉꯝꯕꯁꯤꯡ ꯄꯟꯗꯨꯅ ꯏꯔꯛꯈꯤꯕ ꯆꯤꯊꯤ ꯑꯃꯗ ꯃꯥꯒꯤ ꯍꯩꯊꯣꯏ ꯁꯤꯡꯊꯣꯏꯕꯁꯤ ꯇꯣꯉꯥꯟ ꯇꯣꯉꯥꯟꯕ ꯃꯥꯟꯅꯗꯕ ꯍꯤꯔꯝ 10 ꯄꯟꯗꯨꯅ ꯂꯤꯁ ꯑꯣꯏꯅ ꯁꯦꯝꯗꯨꯅ ꯊꯥꯖꯤꯜꯂꯛꯈꯤꯕꯒꯤ ꯋꯥꯔꯤ ꯂꯩꯇꯕ ꯅꯠꯇꯦ꯫ ꯃꯥ ꯂꯥꯏ ꯌꯦꯛꯄ ꯍꯩ ꯍꯥꯏꯕꯁꯤꯗꯤ ꯆꯤꯊꯤ ꯑꯗꯨꯗ ꯐꯥꯎ ꯃꯔꯨꯑꯣꯏꯅ ꯄꯟꯈꯤꯗꯦ꯫ ꯃꯍꯥꯛꯅ ꯌꯦꯛꯄ ꯂꯥꯏꯁꯤꯡ ꯇꯁꯦꯡ ꯇꯁꯦꯡꯕꯗ ꯃꯥꯜꯂꯤꯕꯁꯤꯒꯤ ꯃꯔꯝꯁꯤ ꯃꯍꯥꯛ ꯁꯥꯏꯟꯁꯅ ꯅꯩꯅꯕꯗ ꯃꯇꯝ ꯑꯣꯈꯥꯛ ꯀꯥꯏꯊꯣꯛꯄ ꯅꯤꯄꯥꯅꯤ꯫ ꯂꯤꯑꯣꯅꯥꯔꯗꯣ ꯗꯥ ꯚꯤꯟꯁꯤ 1452ꯗ ꯏꯇꯥꯂꯤꯒꯤ ꯚꯤꯟꯁꯤ ꯍꯥꯏꯔꯤꯕ ꯃꯐꯝꯁꯤꯒ ꯅꯛꯅꯕ ꯈꯨꯡꯒꯪ ꯑꯃꯗ ꯄꯣꯛꯈꯤ꯫ ꯃꯍꯥꯛ ꯅꯤꯌꯝ ꯅꯥꯏꯕ, ꯄꯔꯤꯡ ꯆꯨꯝꯕ ꯃꯍꯩ ꯃꯁꯤꯡ ꯑꯃꯠꯇ ꯇꯝꯃꯛꯈꯤꯗꯦ꯫ ꯑꯗꯨꯕꯨ ꯂꯥꯏ ꯌꯦꯛꯄꯒꯤ ꯀꯂꯥꯁꯤꯗꯗꯤ ꯃꯁꯥꯅ ꯄꯥꯝꯕ ꯄꯥꯝꯗꯕ ꯇꯣꯛꯈ꯭ꯔꯒ ꯃꯃꯥ ꯄꯨꯛꯅꯨꯡꯗꯒꯤ ꯄꯤꯊꯣꯔꯛꯂꯕꯒꯨꯝ ꯄꯤꯛꯇ꯭ꯔꯨ ꯄꯤꯛꯂꯤꯉꯩꯗꯒꯤ ꯍꯤꯔꯝꯁꯤꯗ ꯇꯣꯞ ꯇꯣꯞꯄ ꯃꯍꯥꯎ ꯑꯃꯗꯤ ꯑꯗꯨꯃꯛ ꯂꯣꯏꯅꯔꯛꯈꯤ꯫ ꯃꯍꯥꯛꯅ ꯆꯍꯤ 15 ꯁꯨꯔꯛꯄꯗ ꯃꯇꯝꯗꯨꯒꯤ ꯏꯇꯥꯂꯤꯒꯤ ꯑꯐꯥꯎꯕ ꯂꯥꯏ ꯌꯦꯛꯄ ꯑꯣꯖꯥ ꯑꯦꯟꯗ꯭ꯔꯦꯌꯥ ꯗꯦꯜ ꯚꯦꯔꯣꯛꯀꯤꯌꯣ ꯍꯥꯏꯔꯤꯕ ꯑꯣꯖꯥꯁꯤꯗꯩꯗ ꯃꯍꯥꯛ ꯂꯥꯏ ꯌꯦꯛꯄ ꯇꯝꯈꯤ꯫ ꯍꯥꯏꯅꯕ ꯂꯩ ꯃꯥꯒꯤ ꯑꯣꯖꯥ ꯚꯦꯔꯣꯛꯀꯤꯌꯣꯅ ꯑꯦꯟꯖꯦꯜ ꯑꯃ ꯌꯦꯛꯄꯗ ꯗꯥ ꯚꯤꯟꯁꯤꯅ ꯇꯦꯡꯕꯥꯡꯈꯤ꯫ ꯑꯗꯨꯕꯨ ꯚꯦꯔꯣꯛꯀꯤꯌꯣꯅ ꯌꯦꯛꯄꯗꯨꯗꯒꯤꯗꯤ ꯑꯉꯥꯡ ꯑꯣꯏꯔꯤꯕ ꯗꯥ ꯚꯤꯟꯁꯤꯅ ꯌꯦꯛꯄ ꯁꯔꯨꯛꯁꯤꯡꯗꯨꯅ ꯍꯦꯟꯅ ꯇꯁꯦꯡꯕ ꯃꯥꯟꯕ, ꯐꯖꯕ, ꯃꯑꯣꯡ ꯃꯔꯤꯜ ꯆꯨꯝꯕ ꯍꯦꯟꯕꯗꯒꯤ ꯚꯦꯔꯣꯛꯀꯤꯌꯣ ꯃꯄꯨꯟꯁꯤꯒꯤ ꯑꯃꯨꯛ ꯍꯟꯅ ꯂꯥꯏ ꯌꯦꯛꯈ꯭ꯔꯔꯣꯏ ꯋꯥꯁꯛꯈꯤꯕꯒꯤ ꯋꯥꯔꯤ ꯐꯥꯎꯕ ꯂꯩꯔꯤ꯫ ꯗꯥ ꯚꯤꯟꯁꯤꯅ ꯌꯦꯛꯄ ꯂꯥꯏꯁꯤꯡ ꯑꯉꯛꯄꯒꯤ ꯃꯁꯛ ꯑꯣꯏꯔꯤꯕ, ꯇꯁꯦꯡ ꯇꯁꯦꯡꯕ ꯑꯣꯏꯅ ꯎꯔꯤꯕꯁꯤꯒꯤ ꯃꯔꯝꯁꯤ ꯗꯥ ꯚꯤꯟꯁꯤꯅ ꯃꯍꯥꯛꯅ ꯌꯦꯛꯇꯧꯔꯤꯕ ꯂꯥꯏ ꯑꯗꯨꯅ ꯃꯥꯒꯤ ꯀꯦꯟꯚꯁꯇ ꯃꯃꯤ ꯑꯣꯏꯅ ꯇꯥꯒꯗꯧꯔꯤꯕꯗꯨꯒꯤ ꯐꯤꯔꯩ ꯐꯤꯕꯝꯁꯤꯡꯗꯨ ꯈꯨꯠ ꯊꯥꯗ꯭ꯔꯤꯉꯩ ꯁꯥꯏꯟꯇꯤꯐꯤꯀꯦꯂꯤ ꯌꯥꯝ ꯀꯨꯞꯅ ꯍꯥꯟꯅ ꯁ꯭ꯇꯗꯤ ꯇꯧꯏ꯫ ꯇꯥꯏꯕꯪ ꯃꯤ, ꯃꯔꯨꯑꯣꯏꯅ ꯅꯨꯄꯤ ꯑꯃꯅ ꯃꯃꯣꯅꯣꯛꯄꯗ ꯆꯪꯕ ꯃꯥꯒꯤ ꯃꯁꯜꯁꯤꯡ ꯀꯨꯞꯅ ꯁ꯭ꯇꯗꯤ ꯇꯧꯈꯤꯕ, ꯑꯧꯔꯥꯏꯈꯤꯕꯅ ꯗꯥ ꯚꯤꯟꯁꯤꯅ ꯃꯥꯒꯤ ꯑꯊꯣꯏꯕ ꯑꯉꯛꯄꯒꯤ ꯃꯁꯛ ꯐꯪꯂꯕ ꯃꯥꯁꯇꯔꯄꯤꯁ ꯃꯣꯅꯥ ꯂꯤꯁꯥꯕꯨ ꯃꯥꯂꯦꯝ ꯁꯤꯟ ꯊꯨꯡꯅ ꯐꯥꯎꯍꯟꯕ ꯉꯝꯂꯝꯕꯅꯤ꯫ ꯀꯨꯝꯁꯤꯡ 1900ꯒꯤ ꯃꯇꯝꯗ ꯑꯩꯈꯣꯏ ꯃꯤꯑꯣꯏꯕꯒꯤ ꯍꯛꯆꯥꯡ ꯄꯥꯟꯈꯠꯄꯒꯤ ꯋꯥꯔꯣꯜ ꯍ꯭ꯌꯨꯃꯦꯟ ꯑꯦꯅꯥꯇꯣꯃꯤ ꯁ꯭ꯇꯗꯤ ꯇꯧꯕ ꯍꯥꯏꯕꯁꯤ ꯃꯁꯤ ꯑꯔꯥꯏꯕ ꯊꯥꯊꯥꯒꯤ ꯊꯕꯛ ꯅꯠꯇꯦ꯫ ꯃꯇꯝ ꯑꯗꯨꯗ ꯃꯦꯗꯤꯀꯦꯜ ꯂꯥꯏꯔꯤꯛ ꯑꯃꯠꯇ ꯂꯩꯕ ꯅꯠꯇꯦ꯫ ꯐꯣꯇꯣ ꯑꯃ ꯊꯤꯅꯕ ꯒꯨꯒꯜ ꯂꯩꯔꯝꯕ ꯅꯠꯇ꯭ꯔꯤ꯫ ꯃꯔꯝꯁꯤꯅ ꯃꯍꯥꯛꯅ ꯃꯤ ꯑꯁꯤꯕꯒꯤ ꯍꯛꯆꯥꯡꯁꯤꯡ ꯌꯥꯝ ꯇꯣꯏꯅ ꯁ꯭ꯇꯗꯤ ꯇꯧꯈꯤ, ꯅꯩꯅꯈꯤ꯫ ꯂꯥꯏꯌꯦꯡꯁꯪꯁꯤꯡꯅꯁꯨ ꯃꯥꯒꯤ ꯂꯥꯏ ꯌꯦꯛꯄꯒꯤ ꯀꯂꯥ ꯑꯁꯤꯕꯨ ꯁꯧꯒꯠꯄꯤꯕ ꯑꯣꯏꯅ ꯑꯁꯤꯕ ꯍꯛꯆꯥꯡꯁꯤꯡꯗ ꯁ꯭ꯇꯗꯤ ꯇꯧꯕꯒꯤ ꯑꯌꯥꯕꯗꯨ ꯄꯤꯕꯤꯔꯝꯃꯤ꯫ ꯑꯁꯨꯝꯅ ꯗꯥ ꯚꯤꯟꯁꯤꯅ ꯃꯥꯒꯤ ꯄꯨꯟꯁꯤꯗ ꯍꯛꯆꯥꯡ 30 ꯍꯦꯟꯅ ꯂꯦꯟꯗꯨꯅ ꯈꯥꯏꯗꯨꯅ ꯁ꯭ꯇꯗꯤ ꯇꯧꯈꯤ ꯑꯃꯗꯤ ꯑꯍꯥꯡꯕ ꯆꯅꯥ ꯂꯤꯁꯤꯡ ꯍꯦꯟꯕꯗ ꯃꯥꯅ ꯁ꯭ꯇꯗꯤ ꯇꯧꯕꯗꯒꯤ ꯈꯪꯕ ꯉꯝꯕ ꯋꯥꯔꯣꯜꯁꯤꯡ ꯏꯁꯂꯝꯒꯤ ꯃꯔꯤ ꯂꯩꯅꯕ ꯂꯥꯏ ꯀꯌꯥ ꯌꯦꯛꯑꯝꯈꯤ꯫ ꯃꯁꯤ ꯌꯦꯡꯕꯤꯌꯨ, ꯃꯁꯤꯗ ꯏꯔꯤꯕꯁꯤ ꯑꯗꯣꯝꯅ ꯄꯥꯕ ꯊꯣꯛꯇꯕ ꯈꯛ ꯅꯠꯇꯅ ꯌꯦꯡꯕꯗꯁꯨ ꯃꯔꯤꯡ ꯃꯔꯥꯡꯕ ꯄꯣꯛꯑꯒꯗꯤ ꯃꯗꯨ ꯑꯗꯣꯝꯈꯛ ꯅꯠꯇꯦ, ꯃꯤꯄꯨꯝ ꯈꯨꯗꯤꯡꯃꯛꯀꯤꯅꯤ꯫ ꯃꯔꯝꯗꯤ ꯗꯥ ꯚꯤꯟꯁꯤꯒꯤ ꯍꯩꯅꯕꯤ ꯑꯃ ꯂꯩ, ꯃꯗꯨꯗꯤ ꯏꯕꯒꯤ ꯊꯕꯛꯁꯤ ꯃꯅꯤꯡꯂꯣꯝꯗ ꯍꯟꯒꯠꯂꯒ ꯑꯣꯏꯅ ꯏꯕ ꯍꯩꯅꯕꯁꯤꯅꯤ꯫ ꯗꯥ ꯚꯤꯟꯁꯤ ꯃꯍꯥꯛ ꯈꯨꯠꯑꯣꯏ ꯍꯩꯅꯕ ꯃꯤꯅꯤ, ꯑꯗꯨꯒ ꯃꯥꯅ ꯀꯔꯤꯅꯣꯝ ꯏꯕꯁꯤ ꯌꯦꯠꯂꯣꯝꯗ ꯏꯕ ꯍꯧꯔꯛꯑꯒ ꯑꯣꯏꯔꯣꯝꯗ ꯏꯕ ꯂꯣꯏꯁꯤꯜꯂꯤ꯫ ꯃꯔꯝꯁꯤꯅ ꯃꯥꯅ ꯍꯦꯛ ꯏꯔꯝꯕꯁꯤꯡꯁꯤ ꯃꯤꯡꯁꯦꯜ ꯑꯃꯗ ꯃꯃꯤ ꯑꯣꯏꯅ ꯇꯥꯍꯜꯂꯕꯗꯨꯗ ꯄꯥꯅꯩ, ꯅꯠꯇ꯭ꯔꯒꯗꯤ ꯄꯥꯕ ꯌꯥꯗꯦ, ꯄꯥꯕ ꯊꯣꯛꯇꯦ꯫ ꯃꯥꯅ ꯃꯁꯤꯒꯤ ꯍꯩꯅꯕꯤꯁꯤ ꯊꯝꯃꯝꯕꯒꯤ ꯃꯔꯝꯁꯤ ꯃꯥꯅ ꯏꯔꯤꯕ ꯅꯣꯠꯁꯤꯡꯗꯨ ꯀꯅꯥꯒꯨꯝꯕꯅ ꯂꯥꯏꯔꯤꯛ ꯑꯣꯏꯅ ꯐꯣꯡꯂꯛꯇꯅꯕ ꯑꯃꯗꯤ ꯃꯥ ꯃꯁꯥꯅꯁꯨ ꯐꯣꯡꯕ ꯄꯥꯝꯗꯕꯗꯒꯤ ꯑꯣꯏꯒꯅꯤꯗꯅ ꯊꯥꯖꯅꯩ꯫ ꯃꯍꯥꯛꯅ ꯌꯦꯛꯑꯝꯕ ꯑꯩꯈꯣꯏ ꯃꯤꯑꯣꯏꯕꯒꯤ ꯅꯃꯨꯅꯥꯁꯤꯡꯁꯤ ꯌꯥꯝ ꯇꯁꯦꯡ ꯇꯁꯦꯡꯕꯗ ꯃꯥꯜꯂꯤ, ꯑꯗꯨꯛꯀꯤ ꯃꯇꯤꯛ ꯇꯁꯦꯡꯕ ꯃꯥꯜꯂꯤ, ꯃꯥꯟꯃꯟꯈꯤꯕꯅ ꯄ꯭ꯔꯣꯐꯦꯁꯔꯁꯤꯡꯅ ꯑꯦꯅꯥꯇꯣꯃꯤ ꯇꯥꯛꯄꯗ ꯁꯤꯖꯤꯟꯅꯕ ꯌꯥꯔꯤꯕꯅꯤ꯫ ꯃꯥꯅ ꯌꯦꯛꯑꯝꯕ ꯑꯐꯥꯎꯕ ꯂꯥꯏꯁꯤꯡꯒꯤ ꯃꯅꯨꯡꯗ ꯚꯤꯇ꯭ꯔꯨꯚꯤꯌꯟ ꯃꯦꯟ ꯍꯥꯏꯔꯤꯕ ꯃꯁꯤꯒꯤ ꯔꯣꯃꯥꯟꯒꯤ ꯌꯨꯝꯁꯥꯒꯤ ꯁꯔꯥꯜ ꯈꯪꯕ ꯑꯐꯥꯎꯕ ꯅꯨꯄꯥꯁꯤꯡꯒꯤ ꯚꯥꯞꯇꯒꯤ ꯁꯥꯒꯠꯇꯨꯅ ꯌꯦꯛꯈꯤꯕ ꯂꯥꯏꯁꯤꯁꯨ ꯑꯃꯅꯤ꯫ ꯂꯥꯏꯁꯤꯗ ꯃꯍꯥꯛꯀꯤ ꯑꯥꯔꯠ ꯑꯃꯁꯨꯡ ꯁꯥꯏꯟꯁ ꯑꯅꯤꯃꯛꯀꯤ ꯍꯩꯊꯣꯏꯕꯗꯨ ꯌꯥꯝ ꯃꯌꯦꯛ ꯁꯦꯡꯅ ꯃꯃꯤ ꯇꯥꯔꯤ꯫ ꯂꯥꯏꯁꯤꯗ ꯎꯔꯤꯕ ꯅꯤꯄꯥꯁꯤꯒꯤ ꯃꯥꯒꯤ ꯈꯝ ꯊꯦꯡꯅ ꯇꯤꯡꯊꯣꯛꯂꯤꯕ ꯃꯈꯨꯠꯁꯤꯒꯤ ꯑꯁꯥꯡꯕꯒ ꯅꯤꯄꯥꯁꯤꯒꯤ ꯃꯥ ꯃꯁꯥꯒꯤ ꯑꯋꯥꯡꯕꯒ ꯃꯥꯟꯅꯅ ꯌꯦꯛꯑꯝꯃꯤ꯫ ꯃꯁꯤꯃꯛꯇꯤ ꯑꯩꯈꯣꯏ ꯃꯤꯄꯨꯝ ꯈꯨꯗꯤꯡꯃꯛꯀꯤꯁꯨ ꯑꯌꯥꯝꯕꯅ ꯃꯥꯟꯅꯔꯤꯕꯅꯤ꯫ ꯗꯥ ꯚꯤꯟꯁꯤꯅ ꯑꯩꯈꯣꯏ ꯇꯥꯏꯕꯪ ꯃꯤꯑꯣꯏꯕꯒꯤ ꯍꯥꯔꯠ, ꯊꯃꯣꯏꯁꯤ ꯌꯥꯝ ꯄꯥꯝꯖꯅ ꯁ꯭ꯇꯗꯤ ꯇꯧꯈꯤ꯫ ꯑꯁꯨꯛ ꯂꯤꯔꯕ ꯃꯇꯝꯁꯤꯗ ꯃꯍꯥꯛꯅ ꯏꯔꯝꯕ ꯊꯃꯣꯏꯒ ꯃꯔꯤ ꯂꯩꯅꯕ ꯋꯥꯔꯣꯜꯁꯤꯡꯁꯤ ꯑꯌꯥꯝꯕꯅ ꯑꯆꯨꯝꯕꯁꯨ ꯑꯣꯏꯔꯝꯈꯤ꯫ ꯑꯩꯈꯣꯏꯒꯤ ꯊꯃꯣꯏꯁꯤ ꯀꯥꯈꯜ ꯃꯔꯤ ꯂꯩꯕ ꯃꯁꯜ ꯑꯃꯅꯤ ꯍꯥꯏꯅ ꯏꯍꯥꯟ ꯍꯥꯟꯅ ꯐꯣꯡꯗꯣꯛꯂꯝꯕꯁꯤ ꯃꯁꯤ ꯗꯥ ꯚꯤꯟꯁꯤꯅꯤ꯫ ꯊꯃꯣꯏꯗꯒꯤ ꯏ ꯍꯣꯟꯗꯣꯛꯄ ꯁꯤꯡꯂꯤ ꯑꯥꯔꯇꯔꯤ ꯑꯃꯗꯤ ꯊꯃꯣꯏꯗ ꯏ ꯍꯣꯟꯖꯤꯜꯂꯛꯄ ꯁꯤꯡꯂꯤ ꯚꯦꯟꯁꯀꯤ ꯃꯇꯥꯡꯗꯁꯨ ꯑꯩꯈꯣꯏꯅ ꯂꯥꯏ ꯌꯦꯛꯄ ꯈꯛ ꯍꯩꯕꯒꯤ ꯈꯜꯂꯨꯕ ꯗꯥ ꯚꯤꯟꯁꯤꯅ ꯈꯪꯕ ꯉꯝꯃꯝꯈꯤ꯫ ꯀꯣꯔꯣꯅꯔꯤ ꯑꯥꯔꯇꯔꯤ ꯗꯤꯖꯤꯁꯄꯨ ꯂꯩꯅꯥ ꯑꯃ ꯑꯣꯏꯅ ꯏꯍꯥꯟ ꯍꯥꯟꯅ ꯈꯪꯕ ꯉꯝꯈꯤꯕꯁꯨ ꯑꯩꯈꯣꯏꯒꯤ ꯗꯥ ꯚꯤꯟꯁꯤꯅꯤ꯫ ꯀꯨꯝꯁꯤꯡ 1906ꯀꯤ ꯃꯇꯝꯗ ꯆꯍꯤ ꯌꯥꯝꯖꯔꯒꯁꯨ ꯏꯆꯪ ꯆꯪꯅ ꯂꯩꯔꯝꯕ ꯅꯤꯄꯥ ꯑꯃ ꯈꯪꯁꯤ ꯁꯤꯖꯤꯜꯂꯛꯄ ꯃꯍꯥꯛꯅ ꯊꯦꯡꯅꯈꯤ꯫ ꯃꯍꯥꯛꯅ ꯅꯤꯄꯥꯗꯨꯒꯤ ꯊꯃꯣꯏꯗꯨ ꯂꯦꯟꯊꯠꯇꯨꯅ ꯌꯦꯡꯕꯗ ꯊꯃꯣꯏꯗꯒꯤ ꯏ ꯍꯣꯟꯗꯣꯛꯂꯤꯕ ꯁꯤꯡꯂꯤ ꯑꯥꯔꯇꯔꯤꯗꯨ ꯈꯨꯖꯤꯟꯗꯨꯅ ꯂꯩꯔꯝꯕ ꯊꯦꯡꯅꯈꯤ꯫ ꯑꯃꯗꯤ ꯅꯤꯄꯥꯗꯨꯅ ꯈꯪꯁꯤ ꯁꯤꯖꯤꯜꯂꯛꯏꯕꯗꯨ
ꯃꯗꯨꯅ ꯃꯔꯝ ꯑꯣꯏꯒꯅꯤ ꯍꯥꯏꯅ ꯗꯥ ꯚꯤꯟꯁꯤꯅ ꯏꯗꯨꯅ ꯊꯝꯃꯝꯈꯤ꯫ ꯃꯇꯥꯡꯁꯤꯗꯒꯤ ꯗꯥ ꯚꯤꯟꯁꯤꯁꯦ ꯑꯩꯈꯣꯏꯅ ꯂꯥꯏꯌꯦꯛꯄ ꯑꯃꯈꯛ ꯅꯠꯇꯦ, ꯁꯥꯏꯟꯇꯤꯁ ꯑꯃꯅꯤꯗꯅꯁꯨ ꯆꯤꯡꯅꯗꯨꯅ ꯍꯥꯏꯕ ꯌꯥꯔꯦ꯫ ꯃꯔꯝꯗꯤ ꯃꯁꯤꯒꯤ ꯀꯣꯔꯣꯅꯔꯤ ꯍꯥꯔꯠ ꯗꯤꯖꯤꯖ ꯍꯥꯏꯔꯤꯕ ꯂꯩꯅꯥꯁꯤꯃꯛꯇꯤ ꯃꯇꯝꯁꯤꯗꯒꯤ ꯆꯍꯤ 150 ꯍꯦꯟꯕꯒꯤ ꯃꯇꯨꯡꯗ ꯐꯥꯎ ꯐꯤꯖꯤꯁꯤꯌꯟ ꯑꯃꯠꯇꯅ ꯂꯩꯅꯥꯁꯤꯒꯤ ꯃꯇꯥꯡꯗ ꯍꯥꯏꯕ ꯇꯥꯛꯄ ꯈꯪꯕ ꯉꯝꯈꯤꯗꯕꯅꯤ꯫ ꯗꯥ ꯚꯤꯟꯁꯤꯅ ꯃꯍꯥꯛꯅ ꯏꯔꯝꯕ ꯅꯣꯠꯁꯤꯡꯁꯤ ꯀꯔꯤꯒꯤꯗꯃꯛ ꯃꯀꯥ ꯐꯣꯡꯉꯝꯗ꯭ꯔꯤꯕꯅꯣ, ꯋꯥ ꯂꯥꯎꯊꯣꯛꯑꯝꯗ꯭ꯔꯤꯕꯅꯣ ꯍꯥꯏꯕꯁꯤ ꯉꯁꯤꯁꯨ ꯆꯞ ꯆꯥꯕ ꯀꯅꯥꯅ ꯈꯪꯕ ꯉꯝꯗ꯭ꯔꯤ꯫ ꯃꯍꯥꯛꯀꯤ ꯅꯣꯠꯁꯤꯡꯁꯤ ꯑꯊꯦꯡꯕ 18th ꯁꯦꯟꯆꯨꯔꯤꯒꯤ ꯃꯇꯝꯗ ꯈꯛ ꯃꯌꯥꯝꯅ ꯊꯦꯡꯅꯔꯛꯈꯤꯕꯅꯤ꯫ ꯃꯁꯤꯃꯛꯇꯤ ꯃꯍꯥꯛꯅ ꯁꯤꯈ꯭ꯔꯕ ꯃꯇꯨꯡ ꯆꯍꯤ 250 ꯍꯦꯟꯕꯒꯤ ꯃꯇꯨꯡ ꯑꯣꯏꯔꯤꯕꯅꯤ꯫ ꯗꯥ ꯚꯤꯟꯁꯤꯅ ꯃꯤꯑꯣꯏꯕꯒꯤ ꯍꯛꯆꯥꯡ ꯀꯨꯞꯅ ꯁ꯭ꯇꯗꯤ ꯇꯧꯗꯨꯅ ꯑꯦꯅꯥꯇꯣꯃꯤꯗ ꯃꯊ꯭ꯋꯥꯏ ꯂꯨꯞꯁꯤꯟꯈꯤꯕꯒꯨꯝ ꯄꯥꯟꯕꯤꯁꯤꯡꯗꯁꯨ ꯃꯍꯥꯛ ꯀꯨꯞꯅ ꯁ꯭ꯇꯗꯤ ꯇꯧꯕ ꯍꯧꯔꯛꯇꯨꯅ ꯕꯣꯇꯅꯤꯗꯁꯨ ꯄꯨꯡꯃꯨꯟ ꯃꯨꯟꯕ ꯃꯈꯩ ꯂꯨꯞꯁꯤꯜꯂꯝꯈꯤ꯫ ꯑꯉꯥꯡꯕ ꯆꯣꯡꯅꯤ ꯑꯝꯕ ꯃꯥꯒꯤ ꯄꯥꯟꯕꯤꯁꯤꯡꯕꯒꯤ ꯗ꯭ꯔꯣꯌꯤꯡꯁꯤꯡꯁꯤ ꯍꯥꯏꯒꯠꯇꯅ ꯃꯄꯣꯞ ꯇꯥꯕ ꯈꯨꯗꯤꯡꯃꯛ ꯆꯨꯅ ꯋꯥꯏ ꯅꯥꯕꯥꯏꯗ ꯑꯣꯏꯔꯝꯃꯤ꯫ ꯃꯗꯨꯗꯤ ꯁꯥꯏꯟꯇꯤꯐꯤꯛ ꯁ꯭ꯇꯗꯤ ꯑꯃꯅꯤ ꯍꯥꯏꯅ ꯂꯧꯕ ꯌꯥꯕꯒꯤ ꯊꯥꯛꯇ ꯑꯣꯏꯔꯝꯈꯤ꯫ ꯗꯥ ꯚꯤꯟꯁꯤꯅ ꯏꯁꯤꯡ ꯆꯦꯟꯕꯒꯤ ꯃꯑꯣꯡ ꯃꯇꯧꯗꯁꯨ ꯃꯄꯨꯛꯅꯤꯡ ꯆꯪꯅ ꯑꯣꯔꯥꯏꯔꯝꯈꯤ꯫ ꯃꯥꯒꯤ ꯀꯣꯗꯦꯛꯁ ꯂꯦꯁꯇꯔ ꯀꯧꯕ ꯆꯦꯅꯥ 62 ꯆꯟꯕ ꯁꯥꯏꯟꯇꯤꯐꯤꯛ ꯗꯥꯏꯔꯤꯁꯤꯒꯤ ꯆꯦꯅꯥ ꯑꯌꯥꯝꯕꯗ ꯁꯃꯨꯗ꯭ꯔ, ꯇꯨꯔꯦꯜ, ꯏꯁꯤꯡ ꯈꯣꯡꯁꯤꯡꯗ ꯏꯁꯤꯡꯅ ꯆꯦꯟꯕꯒꯤ ꯀꯩꯗꯥꯗꯨꯒꯤ ꯃꯇꯥꯡꯗ ꯅꯝꯅ ꯏꯔꯝꯈꯤꯕꯅꯤ꯫ ꯃꯥꯒꯤ ꯃꯁꯤꯒꯤ ꯗꯥꯏꯔꯤꯁꯤ ꯕꯤꯜ ꯒꯦꯠꯁꯅ $31 ꯃꯤꯂꯤꯌꯟꯒꯤ ꯃꯌꯥꯗ ꯂꯩꯈꯤꯗꯨꯅ ꯃꯥꯂꯦꯝꯒꯤ ꯑꯣꯏꯅ ꯈ꯭ꯋꯥꯏꯗꯒꯤ ꯇꯥꯡꯅ ꯌꯣꯟꯈꯤꯕ ꯗꯥꯏꯔꯤ ꯑꯃ ꯑꯣꯏꯔꯤ꯫ ꯑꯩꯈꯣꯏꯅ ꯉꯁꯤ ꯎꯔꯤꯕ ꯏꯁꯤꯡ ꯈꯣꯡ ꯅꯠꯇ꯭ꯔꯒ ꯏꯁꯤꯡ ꯂꯝꯕꯤꯁꯤꯡꯗ ꯁꯤꯖꯤꯟꯅꯔꯤꯕ ꯀꯦꯅꯦꯜ ꯂꯣꯛ ꯑꯁꯤꯁꯨ ꯃꯍꯥꯛꯅ ꯄꯨꯊꯣꯛꯂꯝꯕꯅꯤ꯫ ꯃꯍꯥꯛꯀꯤ ꯏꯟꯖꯤꯅꯤꯌꯔꯤꯡꯒꯤ ꯂꯧꯁꯤꯡꯁꯤ ꯑꯉꯛꯄꯅꯤ꯫ ꯃꯁꯤꯒꯤ ꯑꯦꯔꯤꯌꯦꯜ ꯁꯀ꯭ꯔꯨ ꯍꯥꯏꯅ ꯃꯤꯡꯊꯣꯟꯕ ꯃꯦꯁꯤꯟ ꯑꯄꯥꯏꯕꯁꯤꯁꯨ ꯑꯗꯨꯛ ꯉꯜꯂꯤꯉꯩ ꯃꯇꯝꯗꯨꯗꯩꯗ ꯃꯍꯥꯛꯅ ꯌꯦꯛꯑꯝꯃꯤꯕꯅꯤ꯫ ꯂꯥꯏꯁꯤꯒꯤ ꯃꯔꯝꯗ ꯃꯍꯥꯛꯅ ꯑꯁꯨꯝꯅꯁꯨ ꯏꯔꯝꯈꯤ꯫ ꯑꯄꯥꯏꯕꯤꯁꯤꯗ ꯌꯥꯎꯔꯤꯕ ꯑꯁꯥꯡꯕ ꯃꯈꯣꯛꯁꯤ ꯈꯨꯠꯄꯥꯏꯐꯝ 4 ꯄꯥꯜꯂꯤ꯫ ꯃꯁꯤ ꯃꯤ 4ꯅ ꯀꯟꯅ ꯂꯩꯕꯗ ꯄꯪꯈꯥꯁꯤ ꯎꯪꯉꯛꯇꯨꯅ ꯄꯥꯏꯈꯠꯂꯛꯀꯅꯤ꯫ ꯃꯁꯤꯗ ꯆꯦꯜꯂꯤꯕ ꯃꯥꯒꯤ ꯅꯨꯡꯒꯤ ꯋꯥꯈꯜꯂꯣꯟꯁꯤꯃꯛꯇꯤ ꯉꯁꯤ ꯄꯥꯏꯔꯤꯕ ꯍꯦꯂꯤꯀꯣꯞꯇꯔꯁꯤꯡꯁꯤꯒꯤ ꯕꯦꯁꯤꯛ ꯄ꯭ꯔꯤꯟꯁꯤꯄꯜꯗꯨ ꯌꯨꯝꯐꯝ ꯊꯨꯟꯕꯤꯔꯝꯕꯅꯤ ꯍꯥꯏꯕ ꯌꯥꯔꯤꯕꯅꯤ꯫ ꯄꯦꯔꯥꯆꯨꯠ ꯁꯤꯖꯤꯟꯅꯗꯨꯅ ꯑꯋꯥꯡꯕꯗꯒꯤ ꯆꯣꯡꯊꯔꯛꯄꯗ ꯑꯁꯣꯛ ꯑꯄꯟ ꯊꯣꯛꯂꯣꯏ ꯍꯥꯏꯕ ꯋꯥꯈꯜꯂꯣꯟꯁꯤꯁꯨ ꯗꯥ ꯚꯤꯟꯁꯤꯅ ꯏꯍꯥꯟ ꯍꯥꯟꯅ ꯄꯨꯊꯣꯛꯑꯝꯕꯅꯤ꯫ ꯃꯍꯥꯛꯅ ꯂꯥꯏ ꯌꯦꯛꯄꯁꯤ ꯃꯦꯊꯃꯦꯇꯤꯀꯦꯜ ꯏꯀ꯭ꯋꯦꯁꯟꯁ, ꯑꯪꯀꯁꯨ ꯐꯖꯅ ꯁꯤꯟꯅꯈꯤ꯫ ꯃꯁꯤꯒꯤ ꯗ ꯂꯥꯁꯠ ꯁꯄꯔ ꯍꯥꯏꯅ ꯈꯪꯅꯕ ꯄ꯭ꯔꯚꯨ ꯖꯤꯁꯨꯕꯨ ꯄꯥꯡ ꯇꯤꯡꯗꯨꯅ ꯌꯣꯠꯄꯤ ꯊꯥꯗꯨꯅ ꯍꯥꯠꯇ꯭ꯔꯤꯉꯩ ꯃꯥꯒꯤ ꯇꯨꯡꯏꯟꯕ 12ꯒ ꯂꯣꯏꯅꯅ ꯅꯨꯃꯤꯗꯥꯡꯒꯤ ꯑꯔꯣꯏꯕ ꯆꯥꯛꯂꯦꯟ ꯆꯥꯃꯤꯟꯅꯕꯒꯤ ꯁꯛꯇꯝꯁꯤ ꯂꯥꯏꯁꯤ ꯌꯦꯛꯄ ꯃꯇꯝꯗ ꯄꯦꯟꯇꯤꯡꯁꯤꯗ ꯌꯥꯎꯔꯤꯕ ꯂꯩ ꯈꯨꯗꯤꯡꯃꯛꯁꯤ ꯑꯀꯛꯅꯕ ꯃꯐꯝ ꯑꯃꯗ ꯃꯥꯌꯣꯟꯁꯤꯜꯍꯜꯂꯝꯈꯤ, ꯏꯇꯤꯟꯅꯍꯜꯂꯝꯈꯤ꯫ ꯃꯁꯤꯅ ꯃꯔꯝ ꯑꯣꯏꯗꯨꯅ ꯂꯥꯏꯁꯤ ꯍꯦꯛ ꯌꯦꯡꯕꯒ ꯑꯩꯈꯣꯏꯒꯤ ꯃꯤꯠꯇꯥꯐꯝ, ꯑꯩꯈꯣꯏꯒꯤ ꯌꯦꯡꯐꯝꯁꯤ ꯄ꯭ꯔꯚꯨ ꯖꯤꯁꯨ ꯑꯣꯏꯒꯅꯤ꯫ ꯍꯧꯖꯤꯛ ꯃꯇꯝꯒꯤ ꯋꯥꯍꯩꯗ ꯍꯥꯏꯔꯒꯅ ꯐꯣꯀꯁꯁꯤ ꯖꯤꯖꯁꯇ ꯇꯥꯔꯦ ꯍꯥꯏꯕꯅꯤ꯫ ꯑꯁꯨꯝꯅ ꯑꯪꯀ ꯁꯤꯖꯤꯟꯅꯔꯝꯕꯁꯤꯅ ꯑꯌꯦꯛꯄ ꯂꯥꯏꯁꯤ ꯃꯔꯣꯜ ꯊꯣꯛꯂꯕꯒꯨꯝ ꯂꯥꯏꯁꯤꯗꯩꯗ ꯄ꯭ꯔꯚꯨ ꯖꯤꯁꯨꯅ ꯈ꯭ꯋꯥꯏꯗꯒꯤ ꯃꯔꯨ ꯑꯣꯏ ꯍꯥꯏꯕꯁꯤ ꯑꯌꯦꯡꯕ ꯑꯩꯈꯣꯏꯗ ꯏꯪꯒꯤꯠ ꯄꯤꯔꯝꯈꯤ꯫ ꯗꯥ ꯚꯤꯟꯁꯤꯒꯤ ꯑꯥꯔꯠꯁꯤꯃꯛꯇꯤ ꯇꯁꯦꯡꯅ ꯍꯥꯏꯔꯕꯗ ꯕꯥꯏꯑꯣꯂꯣꯖꯤ, ꯀꯦꯃꯤꯁꯇ꯭ꯔꯤ, ꯏꯟꯖꯤꯅꯤꯌꯔꯤꯡ, ꯃꯦꯊꯃꯦꯇꯤꯛꯁ ꯑꯃꯁꯨꯡ ꯐꯤꯖꯤꯛꯁ ꯈꯨꯗꯤꯡꯃꯛꯁꯤꯒꯤ ꯀꯨꯞꯁꯨ ꯁꯨꯒꯥꯏꯗꯨꯅ ꯊꯥꯛꯄ ꯃꯆꯜ ꯑꯃꯒꯤ ꯃꯍꯥꯎ ꯑꯃ ꯌꯥꯎꯔꯤ ꯍꯥꯏꯕꯅꯤ꯫ ꯂꯤꯑꯣꯅꯥꯔꯗꯣ ꯗꯥ ꯚꯤꯟꯁꯤ ꯃꯥꯂꯦꯝꯗ ꯃꯣꯅꯥꯂꯤꯁꯥꯒꯤꯗꯃꯛ ꯍꯦꯟꯅ ꯐꯥꯎꯖꯔꯒꯁꯨ ꯃꯍꯥꯛ ꯁꯤꯟ ꯁꯨꯕ ꯃꯤꯅꯤ꯫ ꯁꯨꯔꯤꯕ ꯁꯤꯟꯁꯤꯡꯁꯤꯒꯤꯁꯨ ꯑꯊꯣꯏꯕꯅꯤ꯫